ꯒꯨꯗ ꯃꯣꯔꯅꯤꯡ ꯃꯌꯥꯝ꯫ 40 ꯗꯦꯖ ꯀꯟꯇꯤꯅ꯭ꯌꯨꯁ ꯕ꯭ꯂꯣꯒꯤꯡ ꯇꯧꯔꯛꯄ ꯃꯇꯨꯡꯗ ꯉꯔꯥꯡ ꯑꯩ ꯕ꯭ꯔꯦꯛ ꯑꯃ ꯂꯧꯖꯔꯦ꯫ ꯑꯩ ꯕ꯭ꯔꯦꯛ ꯂꯧꯕꯗꯣ ꯑꯩ ꯏꯗꯤꯠ ꯇꯧꯕ ꯇꯥꯏꯃꯤꯡ ꯐꯪꯗꯕꯅ ꯑꯩ ꯎꯄꯥꯏ ꯂꯩꯇꯕꯅꯤ ꯃꯌꯥꯝ꯫ ꯑꯗꯣ ꯃꯌꯥꯝꯅ ꯁꯞꯄꯣꯔꯠ ꯇꯧꯕꯤꯕ, ꯅꯨꯡꯁꯤꯅ ꯑꯩꯒꯤ ꯗꯦꯂꯤ ꯕ꯭ꯂꯣꯒꯤꯡ ꯌꯦꯡꯕꯤꯕ, ꯊꯦꯡ ꯌꯨ ꯁꯣ ꯃꯆ꯫ ꯑꯩ ꯉꯁꯤ ꯅꯝꯃꯤꯕ ꯚꯤꯗꯤꯑꯣꯁꯤꯗꯤ ꯑꯩ ꯉꯁꯤ ꯑꯞꯂꯣꯗ ꯇꯧꯅꯕ ꯍꯣꯠꯅꯖꯒꯦ꯫ ꯑꯗꯨ ꯇꯧꯗꯕ ꯍꯧꯖꯤꯛꯁꯨ ꯃꯩ ꯃꯨꯠꯂꯤ꯫ ꯑꯩ ꯂꯦꯞꯇꯣꯞ ꯂꯩꯇꯦ, ꯑꯩ ꯗꯦꯁꯛꯇꯣꯞꯇꯒꯤ ꯏꯗꯤꯠ ꯇꯧꯕꯅꯤꯅ ꯑꯩ ꯃꯩ ꯃꯨꯠꯂꯒꯗꯤ ꯎꯄꯥꯏ ꯂꯩꯇꯕ, ꯑꯗꯨꯒꯤ ꯄ꯭ꯔꯣꯕ꯭ꯂꯦꯝ ꯑꯃꯁꯨ ꯊꯦꯡꯅꯩ ꯍꯧꯖꯤꯛꯀꯥꯟꯁꯦ꯫ ꯑꯗꯨꯕꯨ ꯑꯩꯅ ꯇꯧꯒꯦ ꯈꯟꯕꯗꯤ ꯗꯦꯂꯤ ꯕ꯭ꯂꯣꯒꯤꯡꯁꯦ ꯅꯨꯃꯤꯠ ꯀꯌꯥꯅꯤ ꯂꯦꯞꯇꯅ ꯇꯧꯕ ꯉꯝꯒꯗꯒꯦ ꯌꯦꯡꯒꯦꯅ ꯑꯩ ꯇꯧꯕꯅꯦꯕ꯫ ꯑꯩ ꯍꯣꯠꯁꯨ ꯍꯣꯠꯅꯕꯅꯦ, ꯑꯗꯣ ꯃꯌꯥꯝꯅ ꯄꯥꯝꯕꯤꯅꯁꯨ ꯌꯦꯡꯕꯤ, ꯌꯥꯝ ꯍꯔꯥꯎꯋꯦ꯫ ꯑꯗꯣ ꯁꯨꯝꯕ ꯑꯩꯅ ꯀꯟꯇ꯭ꯔꯣꯜ ꯇꯧ ꯉꯝꯗꯕ ꯁꯔꯀꯝꯁ꯭ꯇꯦꯟꯁꯦꯁ ꯃꯌꯥꯝ ꯂꯥꯛꯑꯦ꯫ ꯑꯗꯨꯅ ꯂꯥꯏꯐꯁꯤꯗ ꯑꯩꯅ ꯇꯧꯒꯦ, ꯑꯩ ꯁꯤ ꯊꯕꯛꯁꯤꯃ ꯇꯧꯔꯒꯦꯅ ꯈꯜꯂꯒꯁꯨ ꯑꯇꯣꯞꯄ ꯅꯥꯀꯟꯗꯒꯤ ꯏꯟꯐ꯭ꯂꯨꯌꯦꯟꯁ ꯃꯌꯥꯝ ꯂꯥꯛꯑꯒ ꯇꯧꯕ ꯉꯝꯗꯕ ꯃꯌꯥꯝ ꯑꯃ ꯂꯩꯌꯦꯕ꯫ ꯕꯠ ꯑꯩꯅ ꯇꯧꯒꯦ ꯈꯜꯂꯤꯕ ꯄꯣꯠꯇꯣ ꯑꯗꯨꯗꯣ ꯑꯗꯨꯝ ꯐꯤꯛꯁ ꯂꯩꯔꯒꯗꯤꯀꯣ, ꯅꯥꯀꯟꯗꯒꯤ ꯊꯣꯛꯂꯛꯏꯕ ꯉꯁꯥꯏꯒꯤ ꯗꯤꯁꯇꯔꯕꯦꯟꯁ ꯃꯌꯥꯝꯗꯣ ꯑꯗꯨ ꯂꯩꯖꯔꯒꯁꯨ ꯑꯩꯒꯤ ꯂꯝꯕꯤꯗꯣ ꯑꯩꯅ ꯆꯨꯝꯅ ꯆꯠꯄ ꯏꯔꯥꯏ ꯂꯥꯏꯅ ꯌꯧꯒꯗꯕ ꯄꯣꯠꯇꯣ ꯈꯤꯇꯪ ꯊꯩꯗꯣꯛ ꯊꯩꯖꯤꯟ ꯇꯧꯔꯨꯔꯒꯁꯨ ꯑꯩꯒꯤ ꯃꯐꯝꯗꯨꯗꯤ ꯌꯧꯅꯕ ꯆꯠꯄꯁꯦ ꯁꯣꯏꯗꯅ ꯉꯝꯒꯅꯤ꯫ ꯃꯈꯥ ꯇꯥꯅ ꯑꯩ ꯗꯦꯂꯤ ꯕ꯭ꯂꯣꯒꯤꯡ ꯅꯝꯅꯕ ꯑꯩ ꯑꯗꯨꯝ ꯍꯣꯠꯅꯖꯔꯛꯀꯦ꯫ ꯕ꯭ꯔꯦꯛ ꯑꯃ ꯂꯧꯈꯤꯕꯗꯣ ꯈꯤꯇꯪ ꯑꯩꯅ ꯋꯥꯈꯟꯗ ꯇꯧꯒꯦ ꯈꯜꯂꯨꯕꯗ ꯅꯣꯡꯃꯇꯪ ꯑꯣꯏꯔꯁꯨ ꯕ꯭ꯔꯦꯛ ꯂꯩꯈꯤꯕꯗꯣ ꯈꯤꯇꯪꯗꯤ ꯅꯨꯡꯉꯥꯏꯇꯦ꯫ ꯑꯗꯨꯕꯨ ꯑꯩ ꯃꯈꯥ ꯇꯥꯅ ꯑꯃꯨꯛꯀ ꯀꯟꯇꯤꯅ꯭ꯌꯨ ꯇꯧꯖꯔꯛꯀꯦ꯫ ꯊꯦꯡ ꯌꯨ ꯁꯣ ꯃꯆ ꯃꯌꯥꯝꯅ ꯁꯞꯄꯣꯔꯠ ꯑꯗꯨꯝ ꯇꯧꯕꯤꯕꯒꯤ꯫ ꯁꯤꯒꯤ ꯄꯣꯠꯁꯦ ꯑꯩꯉꯣꯟꯗ ꯉꯁꯥꯏꯒꯤ ꯕ꯭ꯂꯣꯒꯤꯡ ꯇꯧꯒꯦꯅ ꯈꯟꯕ, ꯑꯗꯨꯗꯒꯤ ꯀꯟꯇꯤꯅ꯭ꯌꯨꯁ ꯅꯨꯃꯤꯠ ꯈꯨꯗꯤꯡꯒꯤ ꯚꯤꯗꯤꯑꯣ ꯊꯥꯒꯠꯀꯦꯅ ꯈꯟꯕꯁꯦ ꯁꯤ ꯈꯛꯇꯪ ꯅꯠꯇꯦꯕ꯫ ꯑꯩꯅ ꯈꯟꯕꯗ ꯑꯀꯥꯏꯕ ꯄꯤꯈꯤꯕ, ꯊꯣꯛꯈꯤꯕ ꯃꯌꯥꯝꯁꯦ꯫ ꯑꯩꯅ ꯑꯩꯒꯤ ꯕꯣꯗꯤꯒꯤ ꯁꯦꯞꯁꯦ ꯐꯖꯅꯕ ꯍꯣꯠꯅꯒꯦꯅ ꯈꯟꯈꯤꯕꯗꯁꯨ ꯑꯩꯉꯣꯟꯗ ꯉꯁꯥꯏꯒꯤ ꯀꯣꯔꯣꯅꯥ ꯂꯥꯛꯄꯗꯒꯤ ꯎꯄꯥꯏ ꯂꯩꯈꯤꯗꯦꯕꯀꯣ꯫ ꯀꯣꯔꯣꯅꯥ ꯂꯥꯛꯄꯗꯒꯤ ꯎꯄꯥꯏ ꯂꯩꯈꯤꯗꯦ ꯍꯥꯏꯁꯦ, ꯑꯩꯗꯤ ꯖꯤꯝꯗ ꯆꯠꯂꯒ ꯍꯟꯊꯍꯟꯕꯒꯤ ꯋꯥꯈꯜꯗꯨꯗ ꯁꯦꯠ ꯇꯧꯔ ꯂꯩꯈꯤꯕꯅꯦ꯫ ꯑꯩꯅ ꯌꯨꯝꯗ ꯍꯣꯝ ꯋꯥꯔꯛꯑꯥꯎꯠ ꯇꯧꯔꯒ ꯇꯧꯅꯕ ꯍꯣꯠꯅꯈꯤꯕꯗꯣ ꯑꯗꯨ ꯃꯥꯏ ꯄꯥꯛꯈꯤꯗꯦꯕ꯫ ꯑꯗꯨꯕꯨ ꯖꯤꯝ ꯆꯠꯄ ꯐꯖꯅ ꯑꯃꯨꯛ ꯌꯥꯔꯕ ꯀꯥꯟꯗ ꯑꯩ ꯑꯃꯨꯛꯀ ꯀꯟꯇꯤꯅ꯭ꯌꯨ ꯇꯧꯒꯦ ꯍꯥꯏꯕꯗꯤ ꯋꯥꯈꯟꯗ ꯂꯩꯌꯦꯕ꯫ ꯑꯗꯨꯕꯨ ꯍꯧꯖꯤꯛ ꯑꯕꯦꯝꯃ ꯌꯥꯎꯔꯦ꯫ ꯑꯕꯦꯝꯃꯒꯤ, ꯃꯥꯗꯤ ꯃꯊꯟꯇ ꯁꯦꯕꯥ ꯇꯧꯕ ꯍꯩꯇ꯭ꯔꯤꯕꯅꯤꯅ ꯃꯥꯏ ꯁꯦꯕꯥ ꯃꯌꯥꯝ ꯑꯃꯁꯨ ꯆꯪꯉꯤꯗꯅ꯫ ꯑꯗꯨꯅ ꯈꯪꯗꯦ ꯉꯝꯗꯣꯏꯔꯥ ꯉꯝꯃꯣꯏꯗꯣꯏꯔꯥ ꯍꯥꯏꯕꯗꯨꯕꯨ꯫ ꯑꯗꯨ ꯍꯧꯖꯤꯛꯁꯨ ꯃꯣꯔꯅꯤꯡ, ꯒꯨꯗ ꯃꯣꯔꯅꯤꯡ ꯇꯧꯈ꯭ꯔꯣ꯫ ꯌꯦ, ꯒꯨꯗ ꯃꯣꯔꯅꯤꯡ꯫ ꯑꯕꯦꯝꯃ ꯍꯧꯒꯠꯂꯦ꯫ ꯑꯗꯨ ꯉꯁꯤ ꯆꯥꯛ ꯊꯣꯡꯕꯩ ꯄꯥꯂꯤ ꯇꯥꯔꯦ꯫ ꯑꯕꯦꯝꯃ ꯕꯔꯊꯗꯦ ꯍꯦꯛ ꯂꯣꯏꯕꯒ ꯆꯥꯛ ꯊꯣꯡꯕꯩ ꯄꯥꯂꯤ, ꯚꯦꯔꯤ ꯅꯥꯏꯁ꯫ ꯑꯗꯣ ꯑꯩꯈꯣꯏꯁꯤ ꯀꯩꯅꯣꯒꯤ 15 ꯑꯥꯒꯁ ꯅꯛꯁꯜꯂꯛꯄꯒꯤꯀꯣ, 15 ꯑꯥꯒꯁ ꯅꯛꯁꯜꯂꯛꯄꯒꯤ ꯏꯁꯩ ꯑꯃ ꯔꯦꯀꯣꯔꯠ ꯇꯧꯔ ꯊꯥꯒꯠꯂꯣ ꯍꯥꯏ, ꯖꯟ ꯒꯟ ꯃꯟꯗꯣ, ꯑꯗꯨ ꯑꯝꯇ ꯔꯦꯀꯣꯔꯠ ꯇꯧꯕꯤꯒꯦ꯫ ꯃꯃꯥꯒ ꯂꯩꯖꯔꯁꯦ, ꯃꯃꯥꯒ꯫ ꯁꯛꯃꯤꯟꯅꯁꯦ ꯍꯥꯏꯔꯣ? ꯃꯤꯑꯣꯏ ꯇꯣꯉꯥꯟ ꯁꯛꯆꯔꯒꯦ ꯍꯥꯏꯔꯣ? ꯁꯛꯇꯣꯛꯑꯁꯤ ꯀꯩꯅꯣ ꯄꯨꯂꯞ ꯁꯠ ꯂꯥꯎꯅ꯫ ꯇꯣꯛꯑꯣ ꯑꯗꯨꯗꯤ, ꯃꯃꯤ ꯇꯣꯉꯥꯟꯅ ꯑꯗꯨꯝ ꯁꯛꯑꯣ꯫ ꯑꯩꯗꯤ ꯁꯥ ꯊꯥꯒꯠꯈ꯭ꯔꯒꯦꯕ, ꯁꯤ ꯍꯪ ꯂꯩꯔꯦꯕ꯫ Let us sing the national anthem ꯍꯥꯏꯅꯀꯣ꯫ As the nation celebrates Azad Ki Amrit Mahotsav ꯍꯥꯏ ꯃꯥꯜꯂꯦ꯫ ꯀꯩ ꯍꯥꯏꯅꯣ ꯁꯤꯕꯣ? ꯑꯖꯥꯗꯤ ꯀꯤ ꯑꯖꯥꯗꯤꯒꯤ ꯍꯥꯏꯕꯗꯤ ꯅꯤꯡꯇꯝꯕꯒꯤ ꯑꯗꯨꯕꯨꯗꯤ ꯈꯪꯉꯦ꯫ ꯊꯨꯡꯈ꯭ꯔꯕ ꯃꯍꯣꯠꯁꯕ ꯍꯥꯏꯗꯤ ꯃꯍꯣꯠꯁꯕꯇꯨꯅꯦ꯫ ꯑꯣ, ꯑꯖꯥꯗꯤ ꯀꯤ ꯑꯃ꯭ꯔꯤꯠ ꯃꯍꯣꯠꯁꯕ ꯍꯥꯏꯁꯦ ꯐꯪꯁꯟꯅꯦ꯫ ꯑꯩ ꯍꯤꯟꯗꯤꯁꯦ ꯐꯖꯅ ꯈꯪꯗꯦꯕꯀꯣ, ꯑꯗꯨꯒꯤꯅꯤ꯫ ꯑꯗꯨꯗꯤ ꯍꯧꯖꯤꯛ ꯁꯤꯗ ꯇꯧꯗꯣꯏꯁꯦ ꯑꯩꯒꯤ ꯗꯤꯇꯦꯜꯁ ꯍꯥꯟꯅ ꯍꯥꯞꯄꯅꯤ, ꯏꯁꯩ ꯁꯛꯑꯅꯤ, ꯑꯗꯨꯗꯒꯤꯗꯤ ꯑꯞꯂꯣꯗ ꯇꯧꯔꯅꯤ, ꯁꯥꯔꯇꯤꯐꯤꯀꯦꯠ ꯄꯤꯔꯛꯑꯅꯤ꯫ ꯇꯥꯃꯤꯜ ꯅꯥꯗꯨꯗꯗꯤ ꯍꯤꯟꯗꯤ ꯄꯥꯛ ꯉꯥꯡꯗꯦꯅ꯫ ꯑꯩꯅ ꯍꯤꯟꯗꯤ ꯈꯔ ꯉꯥꯡꯕ ꯍꯩꯁꯦ ꯄꯤꯛꯏꯉꯩꯗꯒꯤꯅꯦ, ꯄꯤꯛꯏꯉꯩꯗ ꯑꯩꯁꯦ ꯀꯜꯀꯇꯥ ꯆꯠꯂꯨꯏꯕ꯫ ꯑꯗꯨꯗ ꯍꯤꯟꯗꯤꯁꯦ ꯀꯃꯥꯏꯅ ꯂꯣꯟꯅꯩ ꯍꯥꯏꯕꯁꯦ ꯀꯥꯕꯛ ꯀꯥꯕꯛ ꯈꯪꯉꯦꯗꯅ꯫ ꯑꯗꯩ ꯁꯤꯅꯦꯃꯥ, ꯄꯕ꯭ꯂꯤꯛ ꯁ꯭ꯀꯨꯜꯗꯁꯨ ꯇꯝꯃꯨꯔꯦ, ꯑꯗꯨꯒ ꯁꯤꯅꯦꯃꯥ ꯍꯤꯟꯗꯤꯒꯤ ꯌꯥꯝ ꯌꯦꯡꯕꯁꯦ ꯁꯤꯗꯩꯁꯨꯅꯦꯕ꯫ ꯅꯣꯏ ꯃꯌꯥꯝꯁꯦ ꯃꯄꯥꯟ ꯇꯝꯃꯦ ꯍꯩꯇ꯭ꯔꯤꯁꯤꯅꯦꯕ꯫ ꯑꯕꯦꯝꯃ ꯗꯥꯟꯁ ꯇꯧꯗꯣꯔꯦ꯫ ꯑꯩ ꯁꯛꯂꯛꯀꯦꯀꯣ, ꯅꯪ ꯗꯥꯟꯁ ꯇꯧꯀꯣ꯫ Let's sing. ꯀꯩꯅꯣ, ꯁ꯭ꯋꯥꯏꯗ ꯂꯦꯞꯄꯒ ꯆꯠꯁꯤꯅꯦ꯫ ꯑꯣ, ꯁ꯭ꯇꯦꯖ ꯔꯤꯀ꯭ꯋꯥꯏꯔ꯫ ꯂꯥꯞꯅ ꯊꯝꯗꯣꯏꯅꯤꯅꯦ ꯁꯤꯗꯤ꯫ ꯈꯨꯠꯀꯗꯣ ꯁꯥꯕꯙꯥꯟꯒ ꯂꯩꯕꯒꯗꯣ ꯂꯣꯏ ꯎꯠꯇꯣꯏꯅꯦ ꯍꯥꯏꯕꯅꯤ꯫ ꯂꯥꯞꯅ ꯊꯝꯗꯣꯏꯅꯦ ꯃꯥꯏꯁꯤꯗꯤ꯫ ꯑꯗꯨ ꯌꯥꯗꯦ ꯍꯥꯏꯕ꯫ ꯀꯃꯥꯏ ꯌꯥꯗꯣꯏꯅꯣ? ꯐꯨꯔꯨꯗ꯭ꯔꯣ ꯌꯦꯡꯉꯣ ꯇꯨ꯫ ꯑꯩꯅ ꯑꯗꯨꯗꯤ ꯃꯅꯤꯡꯗꯒꯤ ꯑꯃꯣꯠꯄ ꯃꯌꯥꯝꯁꯤ ꯂꯣꯏ ꯎꯗ꯭ꯔꯣ? ꯃꯤ ꯍꯌꯦꯡ ꯅꯦꯁꯅꯦꯜ ꯇꯤꯚꯤꯗꯒ ꯍꯥꯄꯛꯑꯗꯤ ꯇꯝ ꯉꯝꯕ꯭ꯔꯣ? ꯁꯤ ꯑꯞꯂꯣꯗ ꯇꯧꯔꯣ ꯍꯥꯏꯅ ꯇꯧꯈ꯭ꯔꯒ꯫ ꯑꯗꯨꯅ ꯌꯥꯔꯦ, ꯌꯥꯔꯦ꯫ ꯁꯤ ꯁ꯭ꯇꯦꯖꯁꯦ ꯌꯥꯔꯦ, ꯅꯪ ꯄꯥꯏꯔꯣ ꯁꯨꯃꯥꯏꯅ꯫ ꯑꯩ ꯁꯛꯊꯔꯒꯦ ꯑꯩꯈꯣꯏ ꯍꯧꯖꯤꯛ꯫ ꯁꯨꯃꯥꯏꯅ ꯐꯣꯟꯗ ꯄꯥꯏꯔꯣ꯫ ꯆꯞ ꯆꯥꯅꯗꯤ ꯈꯔ ꯆꯪꯁꯤꯜꯂꯣ꯫ ꯑꯃ ꯅꯪ ꯆꯞ ꯆꯥꯅ ꯀꯃꯥꯏꯅ ꯇꯧꯍꯟꯗꯣꯏꯅꯣ? ꯅꯪ ꯈꯔ ꯅꯪꯗꯣ ꯂꯦꯚꯦꯜ ꯆꯥꯟꯅꯗ꯭ꯔꯦ꯫ ꯈꯔ ꯊꯥꯡꯒꯠꯂꯣ꯫ ꯇꯧꯕꯤꯔꯅꯨ꯫ ꯁꯤꯗ ꯌꯥꯖꯔꯦ꯫ ꯖꯅꯒꯟꯃꯟꯁꯦ ꯏꯁꯧ ꯂꯥꯡꯉ ꯆꯠꯂꯤ꯫ ꯐꯥꯔꯕꯣ ꯏꯁꯩꯕꯣ? ꯀꯩꯒꯤ ꯐꯥꯔꯣꯏꯗꯣꯏꯅꯣ ꯃꯤ? ꯂꯦ, ꯁꯤꯗ ꯌꯦꯡꯕꯤꯒꯅꯨ ꯅꯪꯕꯣ꯫ ꯃꯥ ꯌꯦꯡꯉꯒ ꯌꯥꯝ ꯍꯩꯗꯣꯔꯛꯑꯦꯕ꯫ ꯁꯤꯗ ꯂꯩꯕ꯭ꯔꯥ? ꯌꯦꯡꯉꯣ꯫ ꯇ꯭ꯔꯥꯏꯄꯣꯠꯁꯦ ꯅꯪ ꯑꯗꯨꯃꯥꯏꯅ ꯌꯦꯡꯉꯗꯤ ꯂꯣꯏꯔꯦ ꯑꯗꯨꯝ꯫ ꯖꯅ ꯒꯅ ꯃꯅ ꯑꯙꯤꯅꯥꯌꯀ ꯖꯌ ꯍꯦ꯫ ꯍꯥꯏ꯫ ꯃ꯭ꯌꯨꯖꯤꯛ ꯊꯥꯔꯛꯑꯦ꯫ ꯖꯌ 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 ꯍꯦ꯫ ꯍꯦ, ꯂꯣꯏꯔꯦ꯫ ꯂꯤꯔꯤꯛ ꯊꯣꯛꯂꯛꯄ꯭ꯔꯣ? ꯊꯣꯛꯂꯛꯑꯦ꯫ ꯑꯗꯨꯅꯦꯕ ꯃꯥꯅ ꯑꯩꯅꯗꯤ꯫ ꯑꯩꯗꯤ ꯄꯥꯈꯠꯂꯨꯔꯕꯅꯦ, ꯂꯤꯔꯤꯛ ꯊꯣꯛꯂꯛꯄꯒꯤ ꯈꯔ ꯂꯥꯏꯈ꯭ꯔꯤꯅꯦꯕ, ꯅꯠꯇ꯭ꯔꯗꯤ ꯑꯩꯗꯤ ꯃ꯭ꯌꯨꯖꯤꯛꯇꯨꯒ ꯏꯁꯩꯗꯨꯒ ꯆꯥꯟꯅꯅ ꯁꯛꯄ ꯍꯩꯇꯦꯕ ꯑꯩ꯫ ꯗ꯭ꯌꯨꯇꯤꯗ ꯑꯃꯨꯛ ꯃꯥꯏ ꯑꯣꯟꯁꯤꯜꯂꯁꯤ꯫ ꯅꯪꯅ ꯑꯩꯉꯣꯟꯗ ꯖꯅꯒꯅ ꯁꯛꯄ ꯍꯩꯕ꯭ꯔꯥꯅ ꯍꯪꯉꯤꯁꯦ, ꯅꯪ ꯁꯛꯂꯛꯇ꯭ꯔꯣ? ꯁꯛꯑꯦ꯫ ꯑꯗꯨꯗꯤ ꯅꯪ ꯆꯍꯤ ꯀꯌꯥ ꯁꯛꯂꯛꯑꯦ? ꯆꯍꯤ 10 ꯅꯠꯇ꯭ꯔꯣ ꯁꯛꯂꯛꯏꯗꯣ? ꯆꯍꯤ 10 ꯁꯛꯂꯛꯑꯒ ꯍꯩꯕ꯭ꯔꯥꯒ ꯍꯪꯖꯜꯂꯤ꯫ ꯌꯥꯏ꯫ ꯅꯪ ꯀꯥꯎꯈ꯭ꯔꯕꯣ ꯍꯥꯏꯁꯦ? ꯂꯤꯔꯤꯛꯁꯇꯣ ꯅꯪ ꯏꯅꯦ ꯍꯧꯖꯤꯛꯇ ꯂꯤꯔꯤꯛꯁꯇꯣ ꯌꯥꯎꯔꯝꯕꯩ ꯁꯛꯄ ꯉꯝꯃꯤꯅꯦ꯫ ꯑꯩꯅ ꯍꯥꯏꯗꯤ ꯃ꯭ꯌꯨꯖꯤꯛꯇꯣ ꯌꯥꯎꯁꯜꯂꯛꯑꯀꯥꯟꯗꯗꯤ ꯍꯥꯏꯕ꯫ ꯃ꯭ꯌꯨꯖꯤꯛ ꯌꯥꯎꯔꯒꯅ ꯍꯦꯟꯅ ꯍꯩꯒꯅꯤꯅꯦ꯫ ꯍꯩꯇꯦꯕ ꯑꯩꯗꯤ, ꯃ꯭ꯌꯨꯖꯤꯛꯇꯨꯒ ꯆꯥꯟꯅꯅ ꯁꯛꯄ ꯍꯩꯇꯦꯕ꯫ ꯃ꯭ꯌꯨꯖꯤꯛꯇꯨꯒꯤ ꯁꯨꯔꯗꯨꯗ ꯂꯥꯛꯄꯗꯣ ꯑꯗꯨꯒ ꯅꯪ ꯀꯥꯎꯔꯝꯕꯗꯣ ꯑꯗꯨ ꯅꯤꯡꯁꯤꯡꯉꯦ꯫ ꯑꯝꯇ ꯁꯛꯂꯛꯑꯣ, ꯅꯪ ꯑꯝꯇ ꯁꯛꯂꯛꯑꯣ, ꯑꯝꯇ ꯁꯛꯂꯛꯑꯣ, ꯑꯗꯨꯗꯤ ꯑꯝꯇ ꯁꯛꯂꯛꯑꯣ꯫ ꯑꯩꯈꯣꯏꯗꯤ ꯍꯥꯏꯗꯕꯅꯤ ꯁꯛꯄꯤꯔꯣ꯫ ꯐꯔꯕꯣ ꯕꯦꯝꯃ? ꯌꯦꯡꯕꯨ ꯌꯦꯡꯕꯤꯔꯛꯇꯦ꯫ ꯍꯥꯎꯕ꯭ꯔꯣ? ꯑꯣꯟꯕꯨ ꯑꯣꯟꯊꯣꯔꯛꯇꯕ ꯋꯥꯅꯤ꯫ ꯑꯁꯤ ꯃꯊꯦꯜꯁꯤ ꯂꯩꯔꯦ꯫ ꯁꯒꯣꯜ ꯍꯋꯥꯏ ꯊꯣꯡꯕ ꯑꯃꯅꯦ, ꯊꯥꯡꯖꯤꯡ ꯃꯦꯠꯄ ꯑꯃꯅꯦ, ꯉꯥ ꯇꯥꯎꯕ ꯑꯃꯅꯦ, ꯆꯥꯛꯅꯦ꯫ Good morning. ꯍꯥꯏ꯫ ꯕ꯭ꯔꯦꯛꯐꯥꯁ ꯇꯧꯔꯤꯔꯥ? ꯃꯥꯏ ꯕ꯭ꯔꯦꯛꯐꯥꯁꯁꯦ ꯍꯧꯖꯤꯛꯀꯥꯟ ꯁꯦꯔꯦꯂꯦꯛꯁꯇ ꯑꯣꯟꯊꯔꯦ꯫ ꯍꯥꯏ꯫ ꯍꯥꯏ ꯑꯝꯇ ꯇꯧꯔꯣꯗꯅ꯫ ꯁꯦ, ꯅꯪ ꯈꯣꯡꯒ꯭ꯔꯥꯎꯁꯦ ꯐꯖꯕ꯭ꯔꯣ ꯁꯤꯕꯣ? ꯐꯖꯕ꯭ꯔꯣ? ꯁꯦ, ꯄꯥꯏꯔꯨꯁꯤ, ꯅꯪ ꯈꯣꯡꯒ꯭ꯔꯥꯎ ꯄꯥꯏꯖꯔꯨꯁꯤ꯫ ꯍꯧꯖꯤꯛ ꯑꯩꯅ ꯚꯤꯗꯤꯑꯣ ꯊꯥꯒꯠ ꯉꯝꯗꯕꯒꯤ ꯃꯔꯝ ꯑꯃꯁꯨ ꯂꯩ꯫ ꯏꯗꯤꯠ ꯇꯧꯕꯒꯤ ꯇꯥꯏꯃꯤꯡꯗ ꯍꯧꯖꯤꯛꯀꯥꯟ ꯆꯥꯛ ꯑꯣꯏꯅ ꯊꯣꯡꯉꯦꯕꯀꯣ, ꯑꯗꯨꯅ ꯑꯗꯨꯁꯨ ꯃꯔꯝ ꯑꯃꯅꯤ꯫ ꯑꯦ, ꯃꯩ ꯂꯥꯛꯇꯦꯅꯦ꯫ ꯀꯅꯥꯝ ꯂꯩꯇꯦꯀꯣ ꯅꯪ ꯑꯗꯣꯝꯗ ꯆꯠꯂꯤꯗꯣ? ꯍꯜꯂꯛꯎꯀꯣ꯫ ꯏꯕꯦꯝꯃ, ꯀꯔꯤꯅꯣ ꯍꯥꯏꯕ? ꯏꯅꯣ? ꯀꯩꯅꯣ? ꯃꯆꯥ ꯊꯣꯏꯕꯤ ꯌꯥꯎꯒꯦ ꯍꯥꯏꯔꯣ? ꯂꯥꯛꯑꯣ, ꯂꯥꯛꯑꯣ, ꯂꯥꯛꯑꯣ꯫ ꯂꯥꯛꯑꯣ, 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 ꯂꯥꯛꯑꯣ꯫ ꯑꯩ ꯆꯦꯜꯂꯛꯏ, ꯆꯦꯜꯂꯛꯏ꯫ ꯆꯦꯟꯕꯒ ꯍꯩꯔꯦ, ꯆꯦꯟꯕꯒ ꯍꯩꯔꯦ꯫ ꯁꯤꯁꯨ ꯂꯧꯊꯣꯛꯄ ꯋꯥꯏꯍꯦ꯫ ꯍꯥꯡꯗꯣꯛꯑꯝꯃꯦ꯫ ꯁꯤ ꯀꯥꯔꯟ ꯌꯦꯡꯉꯨꯅꯦ꯫ ꯂꯣꯏ ꯍꯩꯗꯣꯛꯑꯦꯕ ꯏꯁꯤꯡꯁꯦ꯫ ꯑꯃꯣꯠꯄ ꯊꯤ ꯊꯣꯛꯂꯛꯄ ꯋꯥꯅꯤ꯫ ꯁꯤꯅ ꯃꯃꯤꯒꯤ ꯁꯤꯡ ꯉꯥꯛꯇ, ꯁꯤꯡ ꯃꯍꯤ꯫ ꯑꯩꯈꯣꯏꯒꯤꯅ ꯆꯉꯥꯡ ꯑꯣꯟꯊꯣꯛꯇꯣꯏꯅꯤ꯫ ꯏꯁꯤꯡ ꯄꯤꯁꯤꯂꯣ꯫ ꯀꯩꯅꯣ, ꯀꯩ ꯊꯥꯒꯦ ꯇꯧꯔꯤꯅꯣ? ꯀꯥꯏ ꯊꯝꯃꯣ ꯍꯥꯏꯅꯣ? ꯇꯦꯕꯜ ꯊꯝ, ꯁꯤ ꯆꯧꯀ꯭ꯔꯤ ꯊꯝꯃꯣ ꯍꯥꯏꯔꯣ? ꯍꯣꯔꯦꯟ ꯂꯥꯁꯇ ꯍꯧꯒꯠꯇꯣꯏꯅꯦ, ꯍꯧꯒꯠꯄꯒ ꯉꯝꯕꯖꯥꯠ ꯅꯠꯇꯦ꯫ ꯇꯩꯖꯣ ꯍꯥꯏꯒ ꯈꯔ ꯀꯜꯂꯛꯄꯒ ꯇꯩꯖꯣ꯫ ꯁꯤ ꯈꯣꯡ ꯄꯣꯝꯕꯒꯨꯝꯕꯗꯣ ꯆꯠꯂ ꯂꯩꯔꯒꯁꯨ ꯍꯦꯜꯂꯤꯗꯅ꯫ ꯉꯝꯃꯒꯗꯤ ꯈꯔ ꯈꯔ ꯍꯧꯒꯠꯄꯅ ꯐꯩ꯫ ꯒꯥꯔꯗꯦꯟꯁꯤ ꯌꯦꯡꯉꯨ꯫ ꯋꯥꯏ ꯁꯤꯠꯇ꯭ꯔꯗꯤ ꯌꯥꯔꯣꯏ꯫ ꯑꯩꯈꯣꯏ ꯀꯨꯝꯃꯦ, ꯑꯩꯈꯣꯏ ꯆꯥ ꯊꯛꯄ ꯀꯨꯝꯃꯦ꯫ ꯍꯩꯒꯥꯕꯣꯛꯁꯦ ꯁ꯭ꯇꯦꯌꯔ ꯀꯦꯁ ꯀꯥꯕ ꯀꯩꯀꯥ ꯉꯝꯃꯦ꯫ ꯑꯗꯨꯒ ꯐꯖꯅ ꯀꯜꯂꯕ ꯍꯥꯏꯕꯗꯤ ꯍꯧꯒꯠ ꯐꯝꯗ ꯇꯧꯕꯗꯤ ꯈꯔ ꯋꯥꯔꯤ ꯀꯣ꯫ ꯆꯥ ꯃꯆꯨꯁꯦ ꯐꯖꯗ꯭ꯔꯥ? ꯄꯣꯁ ꯇꯥꯕꯅꯤ꯫ ꯌꯦꯔꯨꯝ ꯂꯩꯔꯦ, ꯕ꯭ꯔꯦꯛꯐꯥꯁꯁꯨ ꯂꯩꯔꯦ ꯉꯁꯤꯒꯤ꯫ ꯆꯥꯛ ꯂꯣꯏꯗꯣꯔꯦ꯫ ꯍꯥ? ꯁꯤꯅ ꯑꯩꯉꯣꯟꯗ ꯅꯞꯄꯒ ꯂꯩꯔꯦ꯫ ꯑꯦ, ꯍꯥꯏ ꯍꯥꯏꯔꯣ? ꯍꯥꯏ ꯇꯧꯁꯜꯂꯣ꯫ ꯅꯦꯅꯦ, ꯀꯀꯥ, ꯍꯥꯏ꯫ ꯕꯔꯊꯗꯦꯗ ꯋꯤꯁ ꯇꯧꯕꯤꯔꯛꯄꯩ thank you so much ꯀꯣ꯫ ꯁꯤ ꯀꯩꯅꯣ ꯍꯥꯏꯔꯣ? ꯃꯝ? ꯃꯝ? ꯑꯦ, ꯕꯕꯥꯗ ꯏꯜꯂꯣꯁꯦ, ꯕꯕꯥꯗ꯫ ꯕꯕꯥ, ꯏꯃꯥ! ꯏꯃꯥ! ꯑꯌꯥ! ꯕꯕꯥꯗ ꯏꯜꯂꯣ ꯕꯕꯥꯗ ꯍꯥꯏꯔꯒ꯫ ꯏꯜꯂꯣ ꯍꯥꯏꯔꯒ꯫ ꯀꯗꯥꯏ? ꯕꯕꯥꯏꯗꯤ ꯀꯗꯥꯏ? ꯃꯥꯒꯤ ꯌꯥꯎꯗ꯭ꯔꯦ, ꯑꯗꯨꯒꯤꯅꯦ꯫ ꯑꯩꯌꯥ꯫ ꯑꯃ ꯄꯤꯔꯛꯀꯦ꯫ ꯄꯤꯇꯨ, ꯄꯤꯇꯨ! ꯄꯄꯥꯗ ꯏꯟꯕꯤꯌꯨ ꯂꯥꯛꯑꯣ꯫ ꯄꯄꯥꯗ, ꯇꯣ, ꯇꯣ꯫ ꯄꯄꯥꯗ ꯏꯜꯂꯣ ꯂꯥꯛꯑꯣ꯫ ꯂꯥꯛꯑꯣ, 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 ꯂꯥꯛꯑꯣ꯫ ꯄꯄꯥꯗ ꯏꯜꯂꯨꯀꯣ ꯑꯗꯨꯒ꯫ ꯅꯪ ꯌꯥꯗ ꯍꯥꯞꯆꯤꯟꯗꯣꯏꯔꯣ? ꯄꯄꯥꯗ꯫ ꯄꯄꯥꯗ ꯏꯜꯂꯣ꯫ ꯑꯃ, ꯑꯃ, ꯕꯕꯥꯒꯤ ꯀꯗꯥꯏ? ꯌꯥꯎꯗꯕꯁꯦ ꯅꯪ ꯈꯨꯠꯇ ꯑꯣꯏꯅ ꯄꯤꯔꯛꯄ? ꯈꯨꯠꯁꯤꯁꯨ ꯍꯥꯎꯋꯤꯗ꯫ ꯀꯗꯔ꯫ ꯀꯥꯏ ꯆꯠꯂꯤꯗꯨꯕꯣ? ꯀꯅꯥꯝ ꯂꯩꯇꯝꯅꯤꯀꯣ꯫ ꯀꯤꯖꯩ, ꯀꯤꯖꯩ꯫ ꯀꯅꯥꯝ ꯂꯩꯇꯦ, ꯃꯣꯕꯥꯏꯜꯒ ꯂꯩꯖ꯫ ꯏ, ꯂꯥꯎ, ꯂꯥꯎ꯫ ꯄꯄꯥꯗꯨꯗꯤ ꯄꯤꯖꯗꯕ ꯅꯠꯇ꯭ꯔꯣ ꯅꯪ? ꯍꯥ? ꯄꯄꯥ ꯄꯤꯖꯗꯕ ꯅꯠꯇ꯭ꯔꯣ? ꯃꯃꯥ꯫ ꯍꯥꯏ, ꯍꯥꯏ꯫ ꯆꯥꯛ ꯊꯣꯡꯕ ꯂꯣꯏꯔꯦ, ꯍꯦꯟꯖꯥꯡ ꯊꯣꯡꯕ ꯂꯣꯏꯔꯦ, ꯂꯣꯏ ꯂꯣꯏꯔꯦ꯫ ꯄꯤꯁ ꯑꯣꯐ ꯀꯦꯛ, ꯌꯥꯝ ꯊꯤ ꯂꯥꯏꯈ꯭ꯔꯦ꯫ ꯂꯣꯏ ꯂꯣꯏꯔꯦ, ꯆꯥꯕꯩ ꯃꯇꯝ ꯌꯧꯔꯦ꯫ ꯑꯗꯣ ꯉꯁꯤꯁꯦ ꯑꯩ ꯋꯥ ꯑꯃ ꯁꯨꯝ ꯅꯣꯇꯤꯁ ꯇꯧꯔꯛꯏꯅꯦꯕ꯫ ꯄꯨꯟꯁꯤꯗ, ꯂꯥꯏꯐꯇ ꯁꯛꯁꯦꯁꯐꯨꯜ ꯑꯣꯏꯔꯕ, ꯃꯥꯏ ꯄꯥꯛꯑꯕ ꯃꯤꯁꯦ, ꯑꯩ ꯁꯛꯁꯦꯁꯐꯨꯜ ꯍꯥꯏꯕ ꯀꯥꯟꯗ ꯄꯩꯁꯥ ꯌꯥꯝ ꯄꯥꯏꯕ ꯍꯥꯏꯕ ꯅꯠꯇꯕ, ꯃꯥꯅ ꯍꯤꯡꯉꯤꯕ ꯄꯨꯟꯁꯤ ꯃꯍꯤꯡꯗꯣ ꯃꯥꯅ ꯌꯥꯝ ꯅꯨꯡꯉꯥꯏꯖꯅ, ꯍꯔꯥꯎꯖꯅ, ꯄꯦꯟꯖꯅ ꯍꯤꯡꯕ ꯃꯤꯑꯣꯏꯁꯤꯡꯁꯦ, ꯁꯤꯁꯦ ꯃꯤ ꯑꯇꯣꯞꯄꯒꯤ ꯋꯥ ꯉꯥꯡꯅꯗꯦ, ꯃꯣꯏꯁꯦ ꯄꯥꯛ ꯉꯥꯡꯒꯟꯗꯦ꯫ ꯑꯗꯨꯒ ꯃꯤ ꯑꯇꯣꯞꯄꯗ ꯀꯃꯦꯟ ꯄꯥꯁ ꯄꯥꯛ ꯇꯧꯒꯟꯗꯦꯕ꯫ ꯑꯗꯣ ꯃꯈꯣꯏꯅ ꯃꯤ ꯑꯇꯣꯞꯄꯗ ꯀꯃꯦꯟ ꯄꯥꯁ ꯇꯧꯔꯒꯁꯨꯀꯣ, ꯑꯐꯕ ꯃꯤꯗꯨꯒꯤ, ꯃꯈꯣꯏꯁꯨ ꯅꯨꯡꯉꯥꯏꯁꯅꯨ, ꯃꯈꯣꯏꯁꯨ ꯐꯔꯛꯁꯅꯨ ꯍꯥꯏꯕꯒꯤ ꯑꯗꯨꯃꯥꯏꯅ ꯀꯃꯦꯟ ꯑꯅꯝꯕ ꯄꯤꯒꯜꯂꯦꯕꯀꯣ꯫ ꯆꯨꯝꯃꯤ ꯂꯥꯜꯂꯤ ꯃꯌꯥꯝꯁꯨ ꯁꯣꯏꯗꯅ ꯀꯃꯦꯟꯇ ꯑꯗꯨꯝ ꯍꯥꯏꯕꯤꯔꯝꯃꯣꯀꯣ꯫ ꯑꯗꯨꯒ ꯂꯥꯏꯐꯇ ꯁꯛꯁꯦꯁꯐꯨꯜ ꯑꯣꯏꯗꯕ, ꯀꯩ ꯍꯥꯏꯅꯤ, ꯃꯥꯏ ꯄꯥꯛꯇꯕ, ꯑꯗꯨꯒ ꯍꯣꯠꯅꯅꯤꯡꯗꯕ, ꯑꯗꯨꯝ ꯑꯁ, ꯃꯥꯗꯤ ꯀꯩꯁꯨ ꯂꯩꯇꯕ ꯃꯤꯅꯤ, ꯑꯗꯨꯕꯨ ꯃꯥꯅ ꯑꯩꯉꯣꯟꯗꯒꯤ ꯀꯃꯥꯏꯅ ꯍꯦꯟꯈꯤꯅꯣ ꯀꯥꯏꯅ ꯁꯨꯝꯕ ꯋꯥꯈꯜ ꯈꯟꯒꯜꯂꯦꯕ ꯃꯣꯏꯁꯤꯅ, ꯈꯪꯕ꯭ꯔꯥ? ꯑꯗꯨꯒ ꯃꯤꯉꯣꯟꯗ ꯋꯥꯍꯩ ꯑꯃ ꯍꯥꯏꯕ ꯀꯥꯟꯗꯁꯨ ꯈꯔ ꯅꯦꯒꯦꯇꯤꯞ ꯑꯣꯏꯕ ꯁꯦꯟꯁ ꯄꯨꯔꯒ ꯁꯤꯒꯨꯝꯕ ꯋꯥꯍꯩꯁꯦ ꯍꯥꯏꯒꯜꯂꯦ, ꯑꯩꯒꯤ ꯃꯣꯠꯅꯤ꯫ ꯑꯗꯣ ꯆꯨꯝꯃꯤ ꯂꯥꯜꯂꯤ ꯃꯌꯥꯝ ꯁꯣꯏꯗꯅ ꯀꯃꯦꯟ ꯇꯧꯕꯤꯔꯝꯃꯣ꯫ ꯑꯗꯣ ꯀꯃꯦꯟꯇ ꯑꯩꯈꯣꯏꯒꯤ ꯌꯨꯇ꯭ꯌꯨꯕꯇꯁꯨ ꯍꯥꯏꯔꯁꯨꯀꯣ, ꯌꯨꯇ꯭ꯌꯨꯕꯔꯁ ꯑꯣꯏꯕ ꯃꯌꯥꯝ ꯑꯃꯁꯨ ꯂꯩꯀꯣ꯫ ꯑꯗꯣ ꯃꯈꯣꯏ ꯃꯌꯥꯝꯁꯦ, ꯑꯦꯅꯤ ꯃꯤ ꯑꯇꯣꯞꯄ ꯐꯦꯂꯣ ꯌꯨꯇ꯭ꯌꯨꯕꯔ ꯑꯃꯗ ꯆꯪꯉꯀꯥꯟꯗ ꯀꯃꯦꯟ ꯄꯤꯕ ꯀꯥꯟꯗ ꯅꯦꯚꯔ ꯐꯠꯇꯅ ꯑꯝꯇ ꯍꯥꯏꯔꯝꯃꯣꯏꯕꯀꯣ꯫ ꯕꯠ ꯈꯔ ꯂꯩꯌꯦꯕ, ꯃꯤ ꯈꯔ ꯂꯩꯌꯦꯕ, ꯑꯗꯣ ꯃꯈꯣꯏꯗꯤ ꯈꯪꯕ꯭ꯔꯥ, ꯀꯩ ꯍꯥꯏꯅꯤ, ꯀꯔꯤ ꯁꯦꯟꯁꯅꯣ ꯁꯤꯁꯦ? ꯃꯣꯏꯁꯦ ꯍꯦꯠ ꯀꯃꯦꯟ ꯄꯤꯔꯒ ꯅꯠꯇ꯭ꯔꯒ ꯅꯦꯒꯦꯇꯤꯞ ꯀꯃꯦꯟ ꯄꯤꯔꯒ ꯑꯦꯇꯦꯟꯁꯟ ꯁꯤꯛ ꯇꯧꯔꯤꯔꯥ, ꯑꯗꯨꯝꯕꯗꯨꯗꯤ ꯈꯪꯗꯦꯕꯀꯣ꯫ ꯃꯣꯏꯅ ꯀꯃꯥꯏꯅ ꯈꯟꯕꯅꯣ ꯍꯥꯏꯕꯗꯣ ꯑꯩ ꯈꯪꯗꯦꯕ꯫ ꯑꯗꯨꯕꯨ ꯑꯗꯨꯒꯨꯝꯕ ꯑꯣꯏꯕ ꯁꯥꯠꯂꯥ ꯈꯪꯗꯦ꯫ ꯕꯠ ꯑꯩꯅ ꯉꯁꯥꯏ ꯍꯥꯏꯕꯗꯣ, ꯁꯛꯁꯦꯁꯐꯨꯜ ꯑꯣꯏꯕ, ꯃꯥꯒꯤ ꯄꯨꯟꯁꯤꯗꯣ ꯌꯥꯝ ꯅꯨꯡꯉꯥꯏꯅ ꯍꯤꯡꯕ ꯃꯤꯗꯤ ꯁꯨꯝꯕꯁꯦ ꯇꯧꯒꯟꯗꯦ꯫ ꯑꯗꯨꯒ ꯁꯨꯝꯕ ꯇꯧꯕꯤꯔꯤꯕ, ꯀꯩ ꯍꯥꯏꯅꯤ, ꯅꯦꯒꯦꯇꯤꯞ ꯑꯣꯏꯕ ꯀꯃꯦꯟ ꯄꯤꯔꯤꯕ ꯅꯠꯇ꯭ꯔꯒ ꯃꯤꯉꯣꯟꯗ ꯅꯦꯒꯦꯇꯤꯞ ꯑꯣꯏꯕ ꯄꯣꯠ ꯄꯥꯁ ꯇꯧꯔꯤꯕ ꯃꯤꯑꯣꯏꯁꯤꯡ, ꯑꯩꯒꯤ ꯚ꯭ꯌꯨꯋꯔꯁꯤꯡꯗꯁꯨ ꯌꯥꯎꯕ ꯃꯥꯜꯂꯦ꯫ ꯑꯗꯣ try to change your attitudeꯇꯣ change ꯇꯧꯕꯤꯌꯣ, ꯑꯗꯨꯒ ꯑꯇꯣꯞꯄ ꯑꯦꯡꯒꯜ ꯑꯃꯗ ꯌꯦꯡꯕꯤꯌꯣ, ꯑꯗꯣꯝꯅ ꯌꯦꯡꯉꯤꯕ ꯃꯑꯣꯡꯗꯣ꯫ ꯑꯗꯨꯒ ꯑꯗꯣꯝꯒꯤ ꯄꯨꯟꯁꯤꯗꯁꯨ ꯍꯦꯟꯅ ꯃꯥꯏ ꯄꯥꯛꯄ ꯑꯣꯏꯔꯛꯄꯁꯨ ꯌꯥꯏ, ꯀꯅꯥ ꯈꯪꯉꯤ꯫ ꯑꯦꯅꯤꯋꯦ, ꯉꯁꯤꯒꯤꯗꯤ ꯑꯩ ꯆꯥꯛ ꯆꯥꯊꯣꯛꯈꯤꯒꯦ, ꯑꯗꯨꯒ ꯉꯁꯤꯁꯨ ꯊꯕꯛ ꯌꯥꯝ ꯌꯥꯝꯃꯦꯕ, ꯑꯗꯨꯅ ꯃꯈꯥ ꯇꯥꯅ ꯑꯩ ꯚꯤꯗꯤꯑꯣ ꯅꯝꯕ ꯐꯪꯗꯧ ꯃꯥꯟꯗꯦ꯫ ꯑꯗꯣ ꯁꯦꯀꯦꯟ ꯁꯦꯇꯔꯗꯦ ꯂꯥꯛꯑꯦ, ꯁꯟꯗꯦ ꯂꯥꯛꯑꯦ, ꯑꯗꯨ ꯁꯤꯗꯩꯁꯤꯗ ꯑꯩꯈꯣꯏꯒꯤ ꯉꯁꯥꯏꯒꯤ ꯀꯣꯚꯤꯗꯀꯤ ꯀꯦꯁꯦꯁꯁꯤꯅ ꯃꯅꯤꯄꯨꯔꯗ ꯈꯔ ꯁ꯭ꯇꯦꯕꯜ ꯑꯣꯏꯕ ꯑꯗꯨꯃꯥꯏꯅ ꯂꯩꯔꯒꯗꯤ, ꯚꯤꯗꯤꯑꯣ ꯅꯨꯡꯉꯥꯏꯕ ꯅꯝꯅꯕ ꯑꯩ ꯍꯣꯠꯅꯖꯔꯛꯀꯦ ꯃꯌꯥꯝ꯫ ꯃꯌꯥꯝꯅ ꯂꯦꯞꯇꯅ ꯁꯞꯄꯣꯔꯠ ꯇꯧꯕꯤꯕ, thank you so much. ꯑꯗꯨꯒ ꯑꯃꯒ ꯀꯥꯎꯔꯦ, ꯉꯁꯥꯏ ꯑꯩꯅ ꯄꯤꯁ ꯑꯣꯐ ꯀꯦꯛ ꯑꯅ ꯍꯥꯏꯗꯅ, ꯋꯥꯗꯕꯗꯤ ꯅꯠꯇꯦꯕ, ꯋꯥꯏꯑꯦꯕ꯫ ꯑꯗꯣ ꯑꯗꯨꯝ ꯌꯥꯝ ꯂꯨꯕꯁꯨ ꯅꯠꯇꯦꯕ, ꯉꯁꯥꯏꯒꯤ ꯆꯥꯛꯈꯨꯝꯒꯤ ꯆꯥꯛ ꯀꯩꯀꯥ ꯊꯣꯡꯕꯁꯤꯡꯁꯦ꯫ ꯕꯠ ꯑꯃ ꯈꯦꯠꯅꯕ ꯑꯃ ꯂꯩꯌꯦꯕ, ꯑꯩꯅ ꯉꯍꯥꯟꯈꯩ ꯄꯥꯡꯕꯗꯤ ꯑꯩꯅ ꯆꯥꯛ ꯊꯣꯡꯉꯁꯨ, ꯑꯩ ꯕꯦꯇꯔ ꯍꯥꯐꯅ ꯍꯤꯟꯖꯥꯡ ꯊꯣꯡꯕꯒꯨꯝꯕ ꯑꯃ ꯃꯇꯦꯡ ꯂꯣꯏ ꯄꯥꯡꯅꯩꯗꯅ꯫ ꯑꯗꯨꯃꯥꯏꯅ ꯅꯠꯇꯕ, ꯑꯩ ꯏꯊꯟꯇꯅ ꯃꯥꯒꯤ ꯄꯦꯔꯦꯠꯀꯨꯝꯕ ꯂꯥꯛꯏꯉꯩꯗꯗꯤ ꯑꯩ ꯏꯊꯟꯇꯅ ꯂꯣꯏ ꯇꯧꯋꯦꯗꯅ, ꯑꯗꯨꯀꯥꯟꯗꯗꯤ ꯌꯥꯝ ꯋꯥꯏꯑꯦꯕ꯫ ꯁꯤꯒꯤ ꯄꯣꯠꯁꯦ ꯅꯨꯄꯤ ꯑꯣꯏꯕꯤꯁꯤꯡꯗꯤ ꯊꯥꯁꯦ ꯂꯣꯏꯅꯃꯛ ꯑꯅꯝꯕꯅ ꯃꯣꯏ ꯂꯣꯏ ꯇꯧꯔ ꯂꯩꯅꯦꯕ꯫ ꯑꯗꯨꯅ pay some respect. Anyways, bye bye.